ꯗꯦꯜꯂꯤꯒꯤ ꯑꯦꯄꯣꯂꯣ ꯍꯣꯁꯄꯤꯇꯥꯜꯗ ꯗꯥꯛꯇꯔ ꯏꯃꯣ ꯂꯩꯈꯤꯗ꯭ꯔꯦ꯫ ꯃꯁꯥꯒꯤ ꯃꯊꯧ ꯇꯧꯔꯤꯉꯩꯗ ꯀꯣꯚꯤꯗ-19 ꯄꯣꯖꯤꯇꯤꯚ ꯑꯣꯏꯔꯕ ꯃꯇꯨꯡ ꯅ꯭ꯌꯨꯃꯣꯅꯤꯌꯥ ꯅꯥꯕꯗꯒꯤ ꯗꯦꯜꯂꯤꯒꯤ ꯑꯦꯄꯣꯂꯣ ꯍꯣꯁꯄꯤꯇꯥꯜꯗ ꯂꯥꯌꯦꯡꯂꯛꯈꯤꯕ ꯗꯣꯛꯇꯔ ꯋꯥꯍꯦꯡꯕꯝ ꯏꯃꯣ ꯉꯁꯤ ꯂꯩꯈꯤꯗ꯭ꯔꯦ꯫ ꯃꯍꯥꯛ ꯑꯍꯥꯟꯕꯗ ꯔꯤꯝꯁꯇ ꯂꯥꯌꯦꯡꯂꯛꯈꯤꯕꯅꯤ, ꯑꯗꯨꯕꯨ ꯃꯍꯥꯛꯀꯤ ꯂꯪꯁꯇ ꯏꯟꯐꯦꯛꯁꯟ ꯇꯧꯔꯛꯄꯗꯒꯤ ꯃꯈꯥ ꯇꯥꯅ ꯂꯥꯌꯦꯡꯅꯕꯒꯤꯗꯃꯛꯇ ꯑꯦꯄꯣꯂꯣ ꯍꯣꯁꯄꯤꯇꯥꯜꯗ ꯍꯣꯡꯗꯣꯛꯈꯤꯕꯅꯤ꯫ ꯗꯥꯛꯇꯔ ꯋꯥꯍꯦꯡꯕꯝ ꯏꯃꯣ ꯁꯤꯡ ꯃꯅꯤꯄꯨꯔꯒꯤ ꯃꯁꯛ ꯅꯥꯏꯕ ꯒꯥꯏꯅꯤꯀꯣꯂꯣꯖꯤꯁ ꯑꯃ ꯑꯣꯏꯕꯇ ꯅꯠꯇꯅ ꯏꯟꯐꯔꯇꯤꯂꯤꯇꯤ ꯁ꯭ꯄꯦꯁꯤꯌꯦꯂꯤꯁꯅꯤ꯫ ꯃꯍꯥꯛ ꯔꯤꯄ꯭ꯔꯗꯛꯇꯤꯚꯀ ꯃꯔꯤ ꯂꯩꯅꯕ ꯏꯁꯨ ꯀꯌꯥ ꯂꯥꯌꯦꯡꯕꯗ ꯑꯃꯗꯤ ꯑꯉꯥꯡ ꯑꯣꯏꯕ ꯉꯝꯗꯕꯒꯤ ꯄ꯭ꯔꯣꯕ꯭ꯂꯦꯝ ꯀꯌꯥ ꯈꯪꯗꯣꯛꯇꯨꯅ ꯂꯥꯌꯦꯡ ꯄꯊꯥꯞ ꯆꯠꯊꯕꯗ ꯑꯐꯥꯎꯕ ꯗꯣꯛꯇꯔ ꯑꯃꯁꯨ ꯑꯣꯏꯔꯤꯕꯅꯤ꯫ ꯗꯣꯛꯇꯔ ꯑꯁꯤꯅ ꯄꯤꯔꯝꯕ ꯁꯔꯚꯤꯁꯁꯤꯡꯗꯤ ꯏꯟꯇ꯭ꯔꯥꯎꯇꯦꯔꯤꯅꯥ ꯏꯚꯥꯂꯨꯑꯦꯁꯟ ꯑꯦꯟ ꯇ꯭ꯔꯤꯠꯃꯦꯟ ꯑꯃꯗꯤ ꯏꯟ ꯚꯥꯏꯇ꯭ꯔꯣ ꯐꯔꯇꯤꯂꯥꯏꯖꯦꯁꯟ, IVFꯅꯤ꯫ ꯗꯣꯛꯇꯔ ꯑꯁꯤ ꯏꯀꯣꯅꯣꯃꯤꯛꯁ ꯇꯥꯏꯝꯁꯅ ꯈꯟꯒꯠꯈꯤꯕ ꯂꯩꯕꯥꯛ ꯑꯁꯤꯒꯤ IVF specialist 26ꯀꯤ ꯃꯅꯨꯡ ꯆꯜꯂꯤꯕꯅꯤ꯫ ꯃꯍꯥꯛ ꯁꯨꯚ ꯍꯣꯁꯄꯤꯇꯥꯜ ꯑꯦꯟ ꯑꯦꯁꯤꯁꯇꯦꯗ ꯔꯤꯄ꯭ꯔꯗꯛꯇꯤꯚ ꯁꯦꯟꯇꯔ ꯏꯝꯐꯥꯜꯒꯤ ꯀꯟꯁꯜꯇꯦꯇꯤꯚ ꯒꯥꯏꯅꯤꯀꯣꯂꯣꯖꯤꯁꯅꯤ꯫ 2019ꯗ ꯍꯣꯇꯦꯜ ꯔꯤꯌꯥꯗ ꯔꯤꯖꯦꯟꯁꯤꯗ ꯄꯥꯡꯊꯣꯛꯈꯤꯕ ꯐꯪꯁꯟ ꯑꯃꯗ IVF specialist 26 ꯏꯀꯥꯏ ꯈꯨꯝꯅꯕ ꯎꯠꯄꯗ ꯃꯍꯥꯛꯁꯨ ꯌꯥꯎꯈꯤ꯫ ꯗꯣꯛꯇꯔ ꯑꯁꯤ ꯒꯥꯏꯅꯤꯀꯣꯂꯣꯖꯤꯁ ꯑꯃꯗꯤ IVFꯀꯤ ꯂꯝꯗ ꯆꯍꯤ 38ꯒꯤ ꯑꯦꯛꯁꯄꯤꯔꯤꯌꯦꯟꯁ ꯂꯩꯔꯕ ꯗꯣꯛꯇꯔ ꯑꯃꯅꯤ꯫ ꯃꯍꯥꯛꯅ ꯂꯩꯈꯤꯗꯕ ꯑꯁꯤ ꯁ꯭ꯇꯦꯠ ꯑꯁꯤꯒꯤ ꯑꯣꯏꯅꯗꯤ ꯒꯥꯏꯅꯤꯀꯣꯂꯣꯖꯤꯒꯤ ꯂꯝꯗ ꯈ꯭ꯋꯥꯏꯗꯒꯤ ꯃꯥꯡꯖꯕ ꯑꯃ ꯑꯣꯏꯍꯧꯔꯒꯅꯤ꯫ ꯂꯨꯄꯥ 100ꯒꯤ ꯀꯣꯏꯟ ꯄꯨꯊꯣꯛꯈ꯭ꯔꯦ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯐꯥꯎꯟꯗꯔ ꯃꯦꯝꯕꯔꯁꯨ ꯑꯣꯏꯔꯤꯕ ꯕꯤꯖꯌꯥ ꯔꯥꯖꯦ ꯁꯤꯟꯗꯤꯌꯥꯒꯤ 100ꯁꯨꯕ ꯃꯄꯣꯛ ꯀꯨꯝꯑꯣꯟꯒ ꯃꯔꯤ ꯂꯩꯅꯅ ꯂꯨꯄꯥ 100 ꯆꯞꯄꯤ ꯀꯣꯏꯟ ꯄꯨꯊꯣꯛꯈ꯭ꯔꯦ꯫ ꯄꯥꯀꯤꯁꯇꯥꯟꯗ ꯍꯤꯟꯗꯨꯒꯤ ꯇꯦꯝꯄꯜ ꯊꯨꯒꯥꯏꯈ꯭ꯔꯦ꯫ ꯄꯥꯀꯤꯁꯇꯥꯟꯗ ꯂꯩꯕ ꯇꯦꯝꯄꯜ 428ꯒꯤ ꯃꯅꯨꯡꯗ 20ꯈꯛ ꯅꯠꯇꯅ ꯑꯇꯩꯗꯤ ꯂꯣꯏꯅ ꯊꯨꯒꯥꯏꯈ꯭ꯔꯦ꯫ ꯍꯟꯗꯛꯇ ꯇꯦꯝꯄꯜ ꯑꯃ ꯊꯨꯒꯥꯏꯈꯤꯕꯕꯨ ꯌꯥꯅꯤꯡꯗꯕ ꯐꯣꯡꯗꯣꯛꯂꯗꯨꯅ ꯂꯟꯗꯟꯗ ꯂꯩꯕ ꯄꯥꯀꯤꯁꯇꯥꯟꯒꯤ ꯍ꯭ꯌꯨꯃꯦꯟ ꯔꯥꯏꯠ ꯑꯦꯛꯇꯤꯚꯤꯁ ꯑꯃꯁꯨꯡ ꯖꯁꯇꯤꯁ ꯐꯣꯔ ꯃꯥꯏꯅꯣꯔꯤꯇꯤꯁꯀꯤ ꯁ꯭ꯄꯣꯛꯁꯄꯔꯁꯟ ꯑꯣꯏꯔꯤꯕ ꯑꯅꯤꯂꯥ ꯒꯨꯜꯖꯥꯔꯅ ꯅꯨꯡꯉꯥꯏꯇꯕ ꯐꯣꯡꯗꯣꯛꯂꯗꯨꯅ ꯄꯥꯀꯤꯁꯇꯥꯟꯗ ꯆꯠꯊꯔꯤꯕ ꯇꯦꯝꯄꯜ ꯊꯨꯒꯥꯏꯕꯒꯤ ꯊꯕꯛ ꯑꯁꯤ ꯈꯨꯗꯛꯇ ꯂꯦꯞꯇꯨꯅ ꯅꯨꯡꯁꯤ ꯆꯥꯟꯅꯕ, ꯑꯃꯅ ꯑꯃꯒꯤ ꯂꯥꯏꯅꯤꯡ ꯂꯥꯏꯁꯣꯟꯕꯨ ꯏꯀꯥꯏ ꯈꯨꯝꯅꯕ ꯎꯠꯅꯕ ꯋꯥꯔꯣꯜ ꯊꯝꯈ꯭ꯔꯦ꯫ ꯑꯣꯛꯇꯣꯕꯔ 10ꯗ ꯄꯥꯀꯤꯁꯇꯥꯟꯒꯤ ꯕꯥꯗꯤꯟ ꯁꯤꯟꯗ ꯂꯩꯕ ꯁ꯭ꯔꯤ ꯔꯥꯝ ꯃꯟꯗꯤꯔ ꯊꯨꯒꯥꯏꯕꯕꯨ ꯊꯃꯣꯏ ꯁꯣꯛꯅ ꯅꯨꯡꯉꯥꯏꯇꯕ ꯐꯣꯡꯗꯣꯛꯈ꯭ꯔꯦ꯫ ꯊꯧꯗꯣꯛ ꯑꯁꯤ ꯄꯥꯀꯤꯁꯇꯥꯟꯗ ꯃꯥꯏꯅꯣꯔꯤꯇꯤꯁꯤꯡꯕꯨ ꯍꯟꯊꯅ ꯌꯦꯡꯕꯤꯕ ꯑꯃꯗꯤ ꯊꯝꯕꯤꯕꯒꯤ ꯈꯨꯗꯝꯅꯤ ꯍꯥꯏꯅ ꯄꯜꯂꯤ꯫ ꯂꯦꯗ ꯂꯩꯕ ꯑꯦꯌꯔ ꯐꯣꯔꯁ ꯕꯦꯁ ꯐꯨꯜꯂꯤ ꯏꯀ꯭ꯋꯤꯞ ꯑꯣꯏꯔꯦ꯫ ꯏꯟꯗꯤꯌꯟ ꯑꯦꯌꯔ ꯐꯣꯔꯁꯀꯤ ꯂꯦꯗ ꯂꯩꯔꯤꯕ ꯕꯦꯁ ꯀꯦꯝꯞ ꯃꯄꯨꯡ ꯐꯥꯅ ꯏꯀ꯭ꯋꯤꯞ ꯑꯣꯏꯔꯦ꯫ ꯕꯦꯁ ꯀꯦꯝꯞ ꯑꯁꯤꯗꯒꯤ ꯄꯨꯡ 24 ꯆꯨꯞꯅ ꯍꯨꯌꯦꯟ ꯂꯥꯂꯣꯡ ꯌꯦꯡꯕ ꯑꯃꯗꯤ ꯌꯦꯛꯅꯕꯕꯨ ꯑꯍꯤꯡꯗ ꯐꯥꯎꯕ ꯂꯥꯜ ꯆꯠꯊꯕ ꯉꯝꯂꯦ ꯍꯥꯏꯅ ꯑꯦꯌꯔ ꯐꯣꯔꯁ ꯕꯦꯁꯇꯒꯤ ꯐꯣꯡꯗꯣꯔꯛꯂꯤ꯫ IAFꯀꯤ ꯇꯣꯉꯥꯟ ꯇꯣꯉꯥꯟꯕ ꯖꯦꯠ ꯐꯥꯏꯇꯔꯁꯤꯡ ꯃꯤꯒ-29, ꯑꯦꯄꯥꯆꯤ, ꯆꯤꯅꯨꯛ, Mi-17 ꯑꯃꯁꯨꯡ ꯂꯥꯏꯠ ꯋꯦꯠ ꯑꯦꯌꯔꯀ꯭ꯔꯥꯐ ꯙ꯭ꯔꯨꯕꯅꯆꯤꯡꯕꯁꯤꯡ ꯑꯍꯤꯡꯗ ꯐꯥꯎꯕ ꯃꯊꯧ ꯄꯥꯡꯊꯣꯛꯅꯔꯤ ꯍꯥꯏꯅ ꯄꯜꯂꯤ꯫ ꯊꯣꯏꯗꯣꯛꯅ ꯇ꯭ꯔꯦꯟ ꯇꯧꯔꯕ ꯑꯃꯗꯤ ꯍꯩꯊꯣꯏ ꯁꯤꯡꯊꯣꯏꯔꯕ ꯐꯥꯏꯇꯔ ꯄꯥꯏꯂꯣꯠꯁꯤꯡꯅ ꯏꯟꯗꯤꯌꯥꯒꯤꯗꯃꯛ ꯑꯍꯤꯡ ꯅꯨꯡꯊꯤꯜ ꯅꯥꯏꯗꯅ ꯈꯨꯗꯣꯡꯊꯤꯅꯤꯡꯉꯥꯏ ꯑꯣꯏꯔꯕ ꯐꯤꯕꯝꯁꯤꯡ, ꯑꯣꯛꯁꯤꯖꯦꯟ ꯋꯥꯠꯂꯛꯄ, ꯑꯣꯜꯇꯤꯇ꯭ꯌꯨꯠ ꯋꯥꯡꯈꯠꯂꯛꯄ ꯑꯃꯁꯨꯡ ꯀꯥ ꯍꯦꯟꯅ ꯏꯪꯕ ꯇꯦꯝꯄꯔꯦꯆꯔꯅꯆꯤꯡꯕꯁꯤꯡꯗ ꯃꯊꯧ ꯇꯧꯔꯤ ꯍꯥꯏꯅ ꯐꯣꯡꯗꯣꯔꯛꯈ꯭ꯔꯦ꯫ ꯑꯖꯔꯕꯩꯖꯥꯟ ꯑꯃꯁꯨꯡ ꯑꯥꯔꯃꯦꯅꯤꯌꯥꯒꯤ ꯂꯥꯟꯗ ꯔꯁꯤꯌꯥꯅ ꯕ꯭ꯔꯣꯀꯔ ꯑꯣꯏꯔꯦ꯫ ꯔꯁꯤꯌꯥꯅ ꯕ꯭ꯔꯣꯀꯔ ꯑꯣꯏꯅ ꯑꯖꯔꯕꯩꯖꯥꯟ ꯑꯃꯁꯨꯡ ꯑꯥꯔꯃꯦꯅꯤꯌꯥ ꯑꯅꯤꯒꯤ ꯃꯔꯛꯇ ꯊꯕꯛ ꯇꯧꯖꯔꯕꯁꯨ, ꯂꯩꯕꯥꯛ ꯑꯅꯤꯒꯤ ꯃꯔꯛꯇ ꯑꯀꯟꯕ ꯂꯥꯟ ꯆꯠꯊꯔꯤ꯫ ꯂꯩꯕꯥꯛ ꯑꯅꯤꯒꯤ ꯃꯔꯛꯇ ꯆꯠꯊꯅꯔꯤꯕ ꯁꯤꯖꯐꯥꯌꯔ ꯊꯨꯒꯥꯏꯗꯨꯅ ꯑꯥꯔꯃꯦꯅꯤꯌꯥꯅ ꯑꯍꯤꯡꯗ ꯑꯖꯔꯕꯩꯖꯥꯟꯒꯤ ꯑꯆꯧꯕ ꯁꯤꯇꯤꯁꯤꯡꯗ ꯂꯥꯟꯗꯥꯔꯛꯄꯕꯨ ꯑꯖꯔꯕꯩꯖꯥꯟꯅ ꯅꯨꯡꯉꯥꯏꯇꯕ ꯐꯣꯡꯗꯣꯛꯂꯗꯨꯅ ꯏꯟꯇꯔꯅꯦꯁꯅꯦꯜ ꯂꯣꯒꯤ ꯄꯨꯛꯅꯤꯡ ꯆꯤꯡꯁꯤꯟꯈ꯭ꯔꯦ꯫ ꯑꯖꯔꯕꯩꯖꯥꯟꯒꯤ ꯄ꯭ꯔꯣꯁꯤꯀ꯭ꯌꯨꯇꯔ ꯖꯦꯅꯔꯦꯜꯒꯤ ꯑꯣꯐꯤꯁꯇꯒꯤ ꯄꯤꯔꯛꯄ ꯄꯥꯎꯅ ꯑꯁꯨꯝꯅ ꯄꯜꯂꯤ, ꯃꯗꯨꯗꯤ ꯍꯧꯖꯤꯛꯃꯛꯀꯤꯁꯨ ꯑꯥꯔꯃꯦꯅꯤꯌꯥꯅ ꯑꯖꯔꯕꯩꯖꯥꯟꯒꯤ ꯑꯆꯧꯕ ꯁꯤꯇꯤꯁꯤꯡꯗ ꯂꯦꯞꯇꯅ ꯑꯦꯇꯦꯛ ꯇꯧꯕ ꯂꯦꯞꯇ꯭ꯔꯤ꯫ ꯂꯩꯕꯥꯛ ꯑꯅꯤꯒꯤ ꯃꯔꯛꯇ ꯆꯠꯊꯔꯤꯕ ꯂꯥꯟ ꯑꯁꯤ ꯁꯦꯞꯇꯦꯝꯕꯔ 27ꯇꯒꯤꯅꯤ ꯍꯥꯏꯅ ꯐꯣꯡꯗꯣꯔꯛꯂꯤ꯫ 2050 ꯐꯥꯎꯕꯗ ꯏꯟꯗꯤꯌꯥꯅ ꯊꯥꯔꯗ ꯂꯥꯔꯖꯦꯁ ꯏꯀꯣꯅꯣꯃꯤ ꯑꯣꯏꯔꯒꯅꯤ ꯍꯥꯏꯅ ꯄꯥꯅꯔꯤ꯫ ꯂꯥꯟꯁꯦꯠ ꯁ꯭ꯇꯗꯤꯒꯤ ꯃꯇꯨꯡ ꯏꯟꯅ ꯏꯟꯗꯤꯌꯟ ꯏꯀꯣꯅꯣꯃꯤ ꯑꯁꯤ ꯃꯥꯂꯦꯝꯒꯤ ꯑꯍꯨꯝꯁꯨꯕ ꯈ꯭ꯋꯥꯏꯗꯒꯤ ꯆꯥꯎꯕ ꯏꯀꯣꯅꯣꯃꯤ ꯑꯣꯏꯔꯒꯅꯤ ꯍꯥꯏꯅ ꯄꯥꯅꯔꯤ꯫ ꯃꯥꯂꯦꯝꯗ ꯂꯩꯔꯤꯕ ꯂꯩꯕꯥꯛꯁꯤꯡꯒꯤ ꯏꯀꯣꯅꯣꯃꯤ ꯍꯤꯗꯥꯟꯅꯕꯅ ꯃꯔꯝ ꯑꯣꯏꯔꯒ ꯏꯟꯗꯤꯌꯥꯅ 2100ꯇ ꯃꯔꯤꯁꯨꯕ ꯃꯊꯪꯁꯤꯠꯅ USA, China, Japan ꯑꯃꯗꯤ ꯏꯟꯗꯤꯌꯥ ꯂꯩꯒꯅꯤ ꯍꯥꯏꯅ ꯄꯥꯅꯔꯤ꯫ ꯏꯟꯗꯤꯌꯥ ꯑꯃꯁꯨꯡ ꯆꯥꯏꯅꯥꯒꯤ ꯋꯥꯔꯀꯔꯁꯤꯡꯒꯤ ꯃꯁꯤꯡ ꯌꯥꯝꯅ ꯍꯟꯊꯔꯒꯁꯨ ꯈ꯭ꯋꯥꯏꯗꯒꯤ ꯌꯥꯝꯕ ꯋꯥꯔꯀꯤꯡ ꯑꯦꯖ ꯄꯣꯄꯨꯂꯦꯁꯟ ꯑꯣꯏꯔꯤ ꯍꯥꯏꯅ ꯄꯜꯂꯤ꯫ ꯅꯥꯏꯖꯦꯔꯤꯌꯥ, ꯆꯥꯏꯅꯥ ꯑꯃꯁꯨꯡ US working age ꯄꯣꯄꯨꯂꯦꯁꯟꯒꯤ ꯇꯣꯞ ꯄꯣꯖꯤꯁꯟꯁꯤꯡꯗ ꯂꯩꯔꯤꯕ ꯂꯩꯕꯥꯛꯁꯤꯡꯅꯤ꯫ ꯂꯩꯕꯥꯛ ꯑꯃꯒꯤ ꯋꯥꯔꯀꯤꯡ ꯑꯦꯖ ꯄꯣꯄꯨꯂꯦꯁꯟ ꯑꯁꯤ ꯆꯍꯤ 15ꯒꯤ ꯃꯊꯛꯀꯤ ꯃꯤꯑꯣꯏꯁꯤꯡꯅꯤ ꯍꯥꯏꯅ ꯐꯣꯡꯗꯣꯔꯛꯂꯤ꯫ ꯃꯄꯥꯟ ꯂꯝꯗ ꯆꯠꯇꯨꯅ ꯃꯍꯩ ꯇꯝꯗ꯭ꯔꯕꯁꯨ ꯌꯥꯔꯅꯤ, union education minister. Union education minister Ramesh ꯄꯣꯈ꯭ꯔꯤꯌꯥꯜꯅ ꯏꯟꯗꯤꯌꯥꯒꯤ ꯃꯍꯩꯔꯣꯏꯁꯤꯡꯅ ꯃꯄꯥꯟ ꯂꯩꯕꯥꯛꯇ ꯆꯠꯇꯨꯅ ꯃꯍꯩ ꯇꯝꯗ꯭ꯔꯕꯁꯨ ꯌꯥꯔꯅꯤ ꯍꯥꯏꯈ꯭ꯔꯦ꯫ ꯏꯟꯗꯤꯌꯥꯗ ꯒ꯭ꯂꯣꯕꯦꯜ ꯁ꯭ꯇꯦꯟꯗꯔꯗ ꯑꯣꯏꯕ ꯏꯖꯨꯀꯦꯁꯟ ꯄꯣꯂꯤꯁꯤ ꯅꯦꯁꯅꯦꯜ ꯏꯖꯨꯀꯦꯁꯟ ꯄꯣꯂꯤꯁꯤꯗ ꯍꯥꯞꯂꯒꯅꯤ ꯍꯥꯏꯔꯤ꯫ IIT ꯈꯔꯒꯄꯨꯔꯅ ꯁꯤꯟꯕ ꯋꯦꯕꯤꯅꯥꯔ ꯑꯃꯗ ꯃꯍꯥꯛꯅ ꯃꯍꯥꯛꯀꯤ ꯋꯥꯔꯣꯜ ꯄꯤꯔꯗꯨꯅ ꯏꯟꯗꯤꯌꯟ ꯏꯖꯨꯀꯦꯁꯟ ꯁꯤꯁꯇꯦꯝꯕꯨ ꯃꯊꯧ ꯍꯥꯞꯂꯗꯨꯅ ꯇꯣꯉꯥꯟ ꯇꯣꯉꯥꯟꯕ ꯔꯤꯁꯔꯆ ꯐꯦꯁꯤꯂꯤꯇꯤ ꯂꯩꯍꯜꯂꯒꯅꯤ ꯍꯥꯏꯈ꯭ꯔꯦ꯫ ꯅꯦꯁꯅꯦꯜ ꯏꯖꯨꯀꯦꯁꯟ ꯄꯣꯂꯤꯁꯤ 2020ꯅ ꯏꯟꯗꯤꯌꯟ ꯏꯖꯨꯀꯦꯁꯟ ꯁꯤꯁꯇꯦꯝꯕꯨ ꯑꯗꯨꯛꯀꯤ ꯃꯇꯤꯛ ꯌꯥꯡꯅ ꯆꯠꯍꯟꯕꯇ ꯅꯠꯇꯅ ꯏꯁꯨ ꯀꯌꯥꯗ ꯆꯞ ꯆꯥꯕ ꯆꯦꯛꯁꯤꯟ ꯈꯣꯡꯊꯥꯡ ꯊꯝꯂꯒꯅꯤ ꯍꯥꯏꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯐꯣꯔꯦꯟ ꯌꯨꯅꯤꯚꯔꯁꯤꯇꯤꯁꯤꯡ ꯏꯟꯗꯤꯌꯥꯗ ꯍꯥꯡꯅꯕꯒꯤ ꯆꯦꯄꯥꯎ ꯊꯥꯈꯤꯕꯒ ꯂꯣꯏꯅꯅ ꯏꯟꯗꯤꯌꯟ ꯌꯨꯅꯤꯚꯔꯁꯤꯇꯤꯁꯤꯡꯅ ꯑꯣꯚꯔꯁꯤ ꯀꯦꯝꯄꯁꯁꯤꯡ ꯍꯥꯡꯗꯨꯅ ꯏꯟꯗꯤꯌꯥꯒꯤ ꯃꯍꯩꯔꯣꯏꯁꯤꯡꯕꯨ ꯌꯣꯛꯈꯠꯅꯕ ꯍꯥꯏꯔꯤ꯫ CBIꯅ ꯍꯊꯔꯥꯁ FIR ꯋꯦꯕꯁꯥꯏꯠꯇꯒꯤ ꯂꯧꯊꯣꯛꯈ꯭ꯔꯦ꯫ ꯍꯊꯔꯥꯁ ꯒꯦꯡ ꯔꯦꯞꯀꯤ FIR ꯑꯃꯁꯨꯡ ꯄ꯭ꯔꯦꯁ ꯁ꯭ꯇꯦꯠꯃꯦꯟꯠ ꯊꯥꯒꯠꯂꯝꯕ ꯄꯨꯡꯁꯤꯡ ꯈꯔꯒꯤ ꯃꯇꯨꯡꯗ CBIꯅ ꯃꯈꯣꯏꯒꯤ ꯋꯦꯕꯁꯥꯏꯠꯇꯒꯤ ꯗꯤꯇꯦꯜꯁꯤꯡ ꯂꯧꯊꯣꯛꯈ꯭ꯔꯦ꯫ Department of Personnel and Training, DoPTꯅ notification ꯊꯣꯛꯇꯨꯅ CBIꯕꯨ ꯑꯣꯊꯣꯔꯥꯏꯖ ꯑꯣꯏꯍꯟꯗꯨꯅ ꯏꯟꯚꯦꯁꯇꯤꯒꯦꯁꯟ ꯆꯠꯊꯍꯟꯈꯤꯕꯅꯤ ꯍꯥꯏꯅ ꯄꯜꯂꯗꯨꯅ ꯏꯟꯗꯤꯌꯟ ꯄꯦꯅꯦꯜ ꯀꯣꯗꯀꯤ section 307, attempt to murder, 376D, gang rape ꯑꯃꯁꯨꯡ 302, ꯃꯔꯗꯔꯒꯤ ꯃꯇꯨꯡ ꯏꯟꯅ ꯄ꯭ꯔꯤꯚꯦꯟꯁꯟ ꯑꯣꯐ ꯑꯦꯇ꯭ꯔꯣꯁꯤꯇꯤ ꯑꯦꯛꯀꯤ ꯃꯈꯥꯗ FIR ꯑꯁꯤ ꯄꯥꯟꯈꯤꯕꯅꯤ ꯍꯥꯏꯔꯤ꯫ ꯑꯦꯟꯇꯤ ꯀꯔꯞꯁꯟ ꯕ꯭ꯔꯥꯟꯆ ꯒꯥꯖꯤꯌꯥꯕꯥꯗꯅꯁꯨ FIR ꯑꯃꯁꯨꯡ ꯄ꯭ꯔꯦꯁ ꯁ꯭ꯇꯦꯠꯃꯦꯟꯠ ꯑꯁꯤꯗ ꯔꯦꯞ, ꯑꯦꯇꯦꯝꯞ ꯇꯨ ꯃꯔꯗꯔꯅꯆꯤꯡꯕ ꯃꯔꯤꯛ ꯆꯨꯝꯅ ꯄꯜꯂꯤ꯫ ꯑꯗꯨꯝ ꯑꯣꯏꯅꯃꯛ, ꯀꯔꯤ ꯃꯔꯝꯒꯤꯗꯃꯛ CBIꯅ ꯋꯦꯕꯁꯥꯏꯠꯇꯒꯤ ꯂꯧꯊꯣꯛꯈꯤꯕꯅꯣ ꯍꯥꯏꯕꯗꯨꯗꯤ ꯈꯪꯗ꯭ꯔꯤ ꯍꯥꯏꯅ ꯐꯣꯡꯗꯣꯔꯛꯈ꯭ꯔꯦ꯫ ꯆꯍꯤ ꯆꯨꯞꯄ ꯂꯒꯥꯎ ꯈꯥꯎꯕ ꯅꯨꯄꯥ ꯑꯃ ꯌꯥꯎꯅ ꯏꯃꯨꯡꯒꯤ ꯃꯤꯑꯣꯏ 13 ꯀꯣꯚꯤꯗ-19 ꯄꯣꯖꯤꯇꯤꯚ ꯑꯣꯏꯔꯦ꯫ ꯀꯛꯆꯤꯡ ꯗꯤꯁꯇ꯭ꯔꯤꯛꯀꯤ ꯃꯅꯨꯡ ꯆꯟꯅ ꯀꯛꯆꯤꯡ ꯈꯨꯂꯦꯝ ꯂꯩꯀꯥꯏꯗ ꯂꯩꯕ ꯆꯍꯤ ꯆꯨꯞꯄ ꯂꯒꯥꯎ ꯈꯥꯎꯕꯒꯤ ꯊꯕꯛ ꯇꯧꯏ ꯍꯥꯏꯕ ꯃꯤꯑꯣꯏ ꯑꯃ ꯌꯥꯎꯅ ꯃꯍꯥꯛꯀꯤ ꯏꯃꯨꯡꯒꯤ ꯃꯤꯑꯣꯏ 13 ꯀꯣꯚꯤꯗ-19 ꯄꯣꯖꯤꯇꯤꯚ ꯑꯣꯏꯔꯦ꯫ ꯂꯥꯏꯆꯠ ꯑꯁꯤ ꯃꯈꯥ ꯇꯥꯅ ꯁꯟꯗꯣꯔꯛꯀꯗ꯭ꯔꯥ ꯍꯥꯏꯕꯒꯤ ꯑꯀꯤꯕ ꯂꯩꯔꯦ ꯍꯥꯏꯔꯤ꯫ ꯑꯍꯥꯟꯕ ꯑꯣꯏꯅ ꯀꯣꯚꯤꯗ-19 ꯄꯣꯖꯤꯇꯤꯚ ꯑꯣꯏꯔꯤꯕ ꯃꯤꯑꯣꯏ ꯑꯁꯤ ꯆꯍꯤ 35ꯔꯣꯝ ꯁꯨꯔꯦ꯫ ꯃꯍꯥꯛꯀꯤ ꯁꯤꯟꯐꯝ ꯑꯁꯤ ꯆꯍꯤ ꯆꯨꯞꯄ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯀꯣꯏꯅ ꯆꯠꯂꯒ ꯂꯒꯥꯎ ꯈꯥꯎꯕꯒꯤ ꯊꯕꯛ ꯇꯧꯕꯅꯤ꯫ ꯍꯧꯈꯤꯕ ꯑꯣꯛꯇꯣꯕꯔ 9ꯗ ꯃꯤꯑꯣꯏ ꯑꯁꯤ ꯃꯁꯥ ꯅꯨꯡꯉꯥꯏꯔꯛꯇꯕꯗꯒꯤ ꯃꯌꯥꯝ ꯆꯪꯗꯨꯅ ꯅꯝꯗꯨꯅ ꯀꯣꯚꯤꯗ-19 ꯇꯦꯁ ꯇꯧꯕ ꯃꯇꯝꯗ ꯄꯣꯖꯤꯇꯤꯚ ꯑꯣꯏꯈꯤ꯫ ꯃꯁꯤꯒꯤ ꯃꯇꯨꯡ ꯑꯣꯛꯇꯣꯕꯔ 10ꯗ ꯃꯍꯥꯛꯀꯤ ꯅꯨꯄꯤ ꯑꯃꯁꯨꯡ ꯃꯆꯥ ꯇꯦꯁ ꯇꯧꯕꯗ ꯄꯣꯖꯤꯇꯤꯚ ꯑꯃꯨꯛ ꯑꯣꯏꯈꯤ꯫ ꯃꯁꯤꯒꯤ ꯃꯇꯨꯡꯗ ꯃꯍꯥꯛꯀꯤ ꯏꯃꯨꯡ ꯃꯅꯨꯡꯒꯤ ꯂꯩꯍꯧꯔꯤꯕ ꯃꯤꯑꯣꯏ 10 ꯑꯗꯨ ꯇꯦꯁ ꯇꯧꯕ ꯃꯇꯝꯗ ꯂꯣꯏꯅꯃꯛ ꯄꯣꯖꯤꯇꯤꯚ ꯑꯣꯏꯔꯦ ꯍꯥꯏꯔꯤ꯫ ꯍꯧꯖꯤꯛ ꯀꯛꯆꯤꯡ ꯈꯨꯂꯥꯛꯄꯝ ꯂꯩꯀꯥꯏꯗ ꯂꯩꯔꯤꯕ ꯃꯤꯌꯥꯝꯅ ꯑꯀꯤꯕ ꯐꯥꯎꯔꯤꯕꯗꯤ ꯑꯍꯥꯟꯕ ꯑꯣꯏꯅ ꯀꯣꯚꯤꯗ-19 ꯄꯣꯖꯤꯇꯤꯚ ꯑꯣꯏꯈꯤꯕ ꯆꯍꯤ ꯆꯨꯞꯄ ꯀꯣꯏꯅ ꯆꯠꯇꯨꯅ ꯂꯒꯥꯎ ꯈꯥꯎꯕꯒꯤ ꯊꯕꯛ ꯇꯧꯏ ꯍꯥꯏꯕ ꯃꯤꯑꯣꯏ ꯑꯁꯤꯅ ꯆꯠꯂꯝꯕ ꯃꯐꯝꯁꯤꯡꯗꯁꯨ ꯂꯥꯏꯆꯠ ꯑꯁꯤ ꯁꯟꯗꯣꯛꯂꯝꯒꯗ꯭ꯔꯥ ꯍꯥꯏꯕꯁꯤꯅꯤ꯫ ꯑꯀꯣꯟꯕ ꯑꯣꯏꯅ ꯑꯣꯛꯇꯣꯕꯔ 8 ꯐꯥꯎꯕꯗ ꯃꯤꯑꯣꯏ ꯑꯁꯤꯅ ꯂꯥꯡꯉꯊꯦꯜꯒꯤ ꯃꯐꯝ ꯑꯃꯗꯁꯨ ꯂꯒꯥꯎ ꯈꯥꯎꯕꯒꯤ ꯊꯕꯛ ꯆꯠꯊꯔꯝꯃꯤ ꯍꯥꯏꯔꯤ꯫